ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯁꯥꯃꯤꯀꯣꯛ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯃꯌꯥꯝꯗ ꯈꯨꯗꯣꯜ ꯇꯝꯖꯔꯤ ꯃꯇꯧ ꯑꯁꯨꯝꯅ ꯏꯁꯤꯡ ꯆꯤꯡꯅꯗꯨꯅ ꯃꯆꯨ ꯑꯃ ꯑꯣꯟꯊꯣꯔꯛꯄꯗꯨꯗ ꯁꯂꯥꯏ ꯈꯣꯝꯕ ꯏꯪꯉꯛꯏ ꯑꯗꯨꯒ ꯃꯍꯥꯛꯅ ꯈꯜꯂꯤ ꯀꯔꯤꯅꯣ ꯏꯁꯤꯡꯁꯤꯡ ꯑꯁꯤꯗꯤ ꯃꯆꯨ ꯑꯣꯜꯂꯛꯂꯣꯏꯗꯕꯅꯤ ꯑꯗꯨꯒ ꯃꯍꯥꯛꯅ ꯃꯆꯨ ꯑꯣꯜꯂꯛꯂꯤꯕꯁꯤꯅ ꯀꯔꯤꯒꯤꯅꯣ ꯑꯩꯅ ꯇꯧꯔꯤꯕ ꯊꯕꯛ ꯑꯁꯤ ꯏꯁꯣꯏ ꯁꯣꯏꯔꯕ꯭ꯔꯥ ꯀꯔꯤꯅꯣ ꯑꯩꯅ ꯏꯁꯤꯡ ꯂꯥꯏꯖꯁꯤꯡꯕꯨ ꯇꯥꯏꯅꯗꯨꯅ ꯑꯩꯅ ꯃꯊꯤ ꯐꯣꯡꯍꯜꯂꯤꯕꯁꯤꯕꯨ ꯈꯨꯌꯨꯝ ꯂꯥꯏ ꯀꯅꯥꯅ ꯈꯪꯂꯕꯖꯥꯠꯅꯣ ꯑꯁꯨꯝꯅ ꯈꯜꯂꯒ ꯁꯂꯥꯏ ꯈꯣꯝꯕꯗꯣ ꯇꯨꯃꯤꯟꯅ ꯏꯁꯤꯡ ꯑꯗꯨꯒꯤ ꯃꯌꯥꯏꯗ ꯂꯦꯞꯂꯒ ꯂꯩ ꯑꯁꯨꯝꯅ ꯂꯩꯔꯤꯉꯩ ꯃꯅꯨꯡ ꯑꯗꯨꯗ ꯃꯍꯥꯛꯀꯤ ꯃꯈꯣꯡ ꯑꯗꯨꯗ ꯀꯔꯤꯒꯨꯝꯕ ꯑꯃꯅ ꯃꯌꯦꯠ ꯌꯦꯠꯁꯤꯜꯂꯛꯂꯒ ꯏꯁꯤꯡ ꯑꯗꯨꯒꯤ ꯃꯅꯨꯡꯗ ꯆꯤꯡꯊꯔꯛꯄꯒꯨꯝ ꯇꯧꯔꯛꯂꯤ ꯑꯗꯨꯝꯅ ꯇꯧꯔꯛꯄ ꯑꯗꯨꯗ ꯁꯂꯥꯏ ꯈꯣꯝꯕ ꯃꯁꯤꯗꯤ ꯃꯑꯣꯡ ꯑꯃꯅꯤ ꯈꯜꯂꯗꯨꯅ ꯃꯍꯥꯛ ꯏꯁꯤꯡ ꯑꯗꯨꯗ ꯂꯩꯋꯥ ꯁꯣꯟꯗꯨꯅ ꯈꯨꯄꯥꯛꯅ ꯄꯣꯞ ꯄꯣꯞ ꯊꯥꯔꯝꯂꯒ ꯃꯍꯥꯛ ꯂꯩꯀꯪꯂꯣꯝꯗ ꯀꯥꯈꯠꯅꯕꯒꯤꯗꯃꯛꯇ ꯇꯧꯔꯛꯂꯤ ꯑꯁꯨꯝꯅ ꯃꯍꯥꯛꯅ ꯂꯩꯀꯪꯂꯣꯝꯗ ꯀꯥꯈꯠꯂꯛꯄ ꯃꯇꯝꯗ ꯃꯍꯥꯛ ꯃꯈꯣꯡ ꯑꯗꯨꯗ ꯀꯔꯤꯒꯨꯝꯕ ꯑꯃ ꯂꯧꯁꯤꯟꯕꯒꯨꯝ ꯆꯠꯄꯗ ꯏꯂꯨꯝ ꯂꯨꯝꯊꯔꯤ ꯁꯂꯥꯏ ꯈꯣꯝꯕ ꯃꯆꯤꯟꯗ ꯃꯨꯔꯨꯝ ꯃꯨꯔꯨꯝ ꯀꯔꯤꯒꯨꯝꯕ ꯈꯔ ꯁꯣꯟꯗꯨꯅ ꯃꯍꯥꯛꯀꯤ ꯃꯈꯣꯡ ꯑꯗꯨꯅ ꯗꯝ ꯗꯝ ꯊꯤꯟꯕꯗꯒꯤ ꯃꯈꯣꯡꯗ ꯅꯞꯂꯤꯕꯗꯣ ꯂꯩꯍꯧꯕꯒꯨꯝ ꯇꯧꯔꯤ ꯏꯁꯤꯡ ꯑꯗꯨꯗꯒꯤ ꯀꯥꯈꯠꯂꯛꯂꯒ ꯃꯍꯥꯛꯅ ꯐꯔꯦ ꯃꯌꯥꯝ ꯁꯤꯗꯒꯤꯗꯤ ꯁꯅꯥ ꯇꯨꯂꯥ 8 ꯑꯁꯤ ꯏꯁꯤꯡ ꯑꯁꯤꯗ ꯀꯠꯊꯣꯛꯂꯁꯤ ꯑꯁꯨꯝꯅ ꯍꯥꯏꯔꯒ ꯃꯍꯥꯛꯅ ꯂꯥ ꯑꯃꯗ ꯍꯥꯞꯂꯒ ꯁꯅꯥ ꯇꯨꯂꯥ 8 ꯑꯗꯣ ꯂꯥ ꯑꯗꯨ ꯍꯥꯞꯂꯒ ꯏꯟꯊꯣꯔꯛꯂꯤ ꯂꯥ ꯑꯗꯣ ꯏꯁꯤꯡ ꯑꯗꯨꯒꯤ ꯃꯊꯛꯇ ꯇꯥꯎꯗꯨꯅ ꯆꯠꯂꯤ ꯃꯗꯨ ꯎꯕꯗ ꯃꯌꯥꯝꯗꯤ ꯉꯛꯄꯗ ꯂꯣꯏꯔꯦ ꯁꯅꯥ ꯇꯨꯂꯥ 8 ꯑꯁꯤꯕꯨ ꯂꯥ ꯃꯆꯦꯠ ꯑꯁꯤꯗ ꯍꯥꯞꯂꯒ ꯏꯟꯊꯣꯛꯈꯤꯕꯗ ꯇꯥꯎꯔꯒ ꯆꯠꯂꯤꯅꯤ ꯃꯁꯤꯒꯤ ꯁꯂꯥꯏ ꯈꯣꯝꯕ ꯍꯥꯏꯔꯤꯕ ꯃꯤꯁꯛ ꯑꯁꯤ ꯍꯩꯕꯗꯤ ꯋꯥꯈꯛ ꯍꯩꯕꯖꯥꯠꯅꯤ ꯑꯁꯨꯝꯅ ꯈꯟꯅꯔꯤꯉꯩ ꯍꯧꯖꯤꯛ ꯂꯥ ꯑꯗꯨꯒꯤ ꯃꯊꯛꯇ ꯇꯥꯎꯗꯨꯅ ꯆꯠꯂꯤꯕ ꯁꯅꯥ ꯇꯨꯂꯥ 8 ꯑꯗꯣ ꯄꯨꯔꯨꯛ ꯄꯨꯔꯨꯛ ꯁꯧꯔꯤꯕ ꯏꯁꯤꯡ ꯑꯗꯨꯒꯤ ꯃꯌꯥꯏ ꯍꯦꯛ ꯌꯧꯁꯤꯟꯈꯤꯕꯒ ꯀꯅꯥꯒꯨꯝꯕ ꯑꯃꯅ ꯄꯥꯏꯔꯒ ꯆꯤꯡꯁꯤꯟꯈꯤꯕꯒꯨꯝ ꯁꯨꯞ ꯂꯨꯞꯈꯤ ꯂꯥ ꯑꯗꯨꯒ ꯀꯣꯟꯅꯅ ꯃꯁꯤꯒꯤ ꯃꯇꯨꯡꯗꯒꯤꯗꯤ ꯁꯂꯥꯏ ꯈꯣꯝꯕꯅ ꯃꯌꯥꯝ ꯄꯨꯝꯅꯃꯛ ꯍꯧꯖꯤꯛ ꯁ꯭ꯋꯥꯏꯗ ꯀꯠꯂꯤꯕ ꯐꯤꯔꯣꯜ ꯄꯨꯝꯅꯃꯛ ꯄꯨꯔꯨꯛ ꯄꯨꯔꯨꯛ ꯁꯧꯔꯤꯕ ꯏꯁꯤꯡ ꯑꯁꯤꯗ ꯂꯪꯊꯈ꯭ꯔꯣ ꯑꯁꯣꯝꯅ ꯏꯄꯣꯝ ꯀꯥꯗꯨꯅ ꯄꯨꯔꯨꯛ ꯄꯨꯔꯨꯛ ꯁꯧꯔꯤꯕ ꯑꯗꯨꯗ ꯂꯣꯏꯅꯃꯛ ꯂꯪꯊꯈ꯭ꯔꯦ ꯃꯁꯤꯗꯒꯤꯗꯤ ꯅꯨꯄꯤ 8 ꯈꯨꯗꯨꯛ ꯈꯨꯗꯨꯛ ꯀꯨꯟꯗꯨꯅ ꯐꯝꯂꯝꯕꯗꯣ ꯉꯧꯔꯤ ꯐꯩꯔꯤ ꯇꯧꯔꯝꯂꯒ ꯂꯩꯃꯥꯏꯗ ꯄꯨꯗ꯭ꯔꯨꯞ ꯄꯨꯗ꯭ꯔꯨꯞ ꯇꯨꯈꯤ ꯃꯁꯤꯗꯒꯤꯗꯤ ꯁꯂꯥꯏ ꯈꯣꯝꯕꯅ ꯅꯨꯄꯤ ꯂꯩꯔꯤꯕꯁꯤꯡ ꯑꯁꯤꯒꯤ ꯃꯔꯤ ꯃꯇꯥ ꯃꯃꯥ ꯃꯄꯥ ꯌꯥꯎꯔꯕꯗꯤ ꯆꯦꯟꯁꯤꯟꯗꯨꯅ ꯃꯍꯥꯛꯄꯨ ꯃꯈꯣꯏꯕꯨ ꯂꯥꯏꯀꯠꯅꯕꯤꯔꯣ ꯑꯗꯨꯒ ꯌꯨꯝꯂꯣꯝꯗ ꯄꯨꯈ꯭ꯔꯣ ꯍꯥꯏꯔꯛꯄꯗꯒꯤ ꯃꯌꯥꯝꯅ ꯅꯨꯄꯤ 8 ꯑꯗꯨꯕꯨ ꯃꯥꯒꯤ ꯌꯨꯝꯗ ꯄꯨꯗꯨꯅ ꯆꯠꯅꯈ꯭ꯔꯦ ꯁꯂꯥꯏ ꯈꯣꯝꯕ ꯂꯩꯋꯥ ꯃꯟꯇ꯭ꯔ ꯀꯌꯥ ꯁꯣꯟꯗꯨꯅ ꯃꯐꯝ ꯑꯗꯨꯕꯨ ꯌꯥꯝꯅ ꯀꯟꯅ ꯇꯥꯏꯅꯔꯤ ꯃꯁꯤꯒꯤ ꯃꯇꯨꯡꯗ ꯁꯂꯥꯏ ꯈꯣꯝꯕ ꯍꯧꯖꯤꯛꯇꯤ ꯑꯩ ꯌꯨꯝꯗ ꯍꯜꯂꯒꯦ ꯂꯥꯏ ꯈꯨꯔꯝꯕꯁꯨ ꯂꯣꯏꯔꯦ ꯇꯧꯒꯗꯕꯨ ꯈꯨꯜ ꯑꯁꯤꯒꯤ ꯃꯤꯌꯥꯝꯅ ꯂꯥꯏꯖꯩꯔꯣ ꯅꯨꯡ ꯑꯁꯤꯗ ꯂꯨꯞꯂꯦ ꯍꯥꯏꯔꯒ ꯁꯅꯥ ꯇꯨꯂꯥ 8 ꯑꯃꯗꯤ ꯂꯪꯊꯈꯤꯕ ꯆꯔꯩ ꯐꯤ ꯑꯗꯨ ꯂꯧꯕ ꯌꯥꯒꯅꯤ ꯍꯥꯏꯔꯤꯕ ꯊꯕꯛ ꯑꯁꯤ ꯉꯁꯤꯗꯒꯤꯅ ꯅꯨꯃꯤꯠ 8ꯅꯤ ꯐꯥꯎꯕꯒꯤ ꯃꯅꯨꯡꯗ ꯂꯧꯖꯍꯧꯕ ꯌꯥꯒꯅꯤ ꯑꯗꯨꯕꯨ ꯅꯔꯥꯏꯕꯛ ꯊꯤꯔꯕꯗꯤ ꯃꯅꯨꯡꯗ ꯀꯨꯟꯗꯨꯅ ꯂꯩꯔꯤꯕ ꯂꯥꯏꯔꯦꯝꯕꯤ 8 ꯑꯁꯤꯅ ꯅꯈꯣꯏꯕꯨ ꯄꯨꯗꯨꯅ ꯆꯠꯈꯤꯕ ꯌꯥꯏ ꯐꯔꯦ ꯅꯔꯥꯏꯕꯛ ꯌꯦꯡꯖꯧ ꯑꯁꯨꯝꯅ ꯍꯥꯏꯔꯝꯂꯒ ꯁꯂꯥꯏ ꯈꯣꯝꯕ ꯃꯥꯒꯤ ꯃꯌꯨꯝꯂꯣꯝꯗ ꯆꯠꯈ꯭ꯔꯦ ꯃꯁꯤꯗꯒꯤ ꯈꯨꯟꯒꯤ ꯈꯨꯟꯖꯥꯁꯤꯡ ꯑꯗꯨꯅ ꯃꯇꯧ ꯀꯔꯝꯅ ꯃꯤꯒꯤ ꯂꯥꯏꯅ ꯀꯣꯏꯁꯤꯟꯗꯨꯅ ꯂꯩꯔꯤꯕ ꯏꯁꯤꯡꯅ ꯃꯅꯤꯟ ꯕꯣꯡ ꯕꯣꯡ ꯀꯥꯔꯤꯕ ꯏꯐꯨꯠ ꯀꯥꯔꯤꯕ ꯃꯐꯝ ꯑꯁꯤꯗ ꯂꯨꯞꯀꯗꯧꯔꯤꯕꯅꯣ ꯊꯋꯥꯏ ꯃꯥꯡꯒꯗꯕꯒꯤ ꯁꯂꯨꯛ ꯊꯋꯥꯏ ꯑꯁꯤꯅ ꯁꯅꯥ ꯇꯨꯂꯥ ꯆꯥꯝꯃ ꯇꯥꯟꯕꯅ ꯍꯦꯟꯅ ꯐꯩ ꯈꯜꯂꯗꯨꯅ ꯃꯌꯥꯝꯁꯤꯡ ꯑꯗꯣ ꯑꯃꯠꯇ ꯂꯨꯞꯅꯈꯤꯗꯦ ꯃꯌꯥꯝꯁꯤꯡ ꯑꯗꯨꯒꯤ ꯃꯔꯛꯇ ꯌꯥꯎꯔꯤꯕ ꯑꯃꯥꯏꯕ ꯈꯔꯅꯗꯤ ꯃꯗꯣ ꯆꯥꯡ ꯌꯦꯡꯒꯦ ꯍꯥꯏꯗꯨꯅ ꯂꯨꯞꯅꯅꯕꯒꯤꯗꯃꯛꯇ ꯊꯧꯔꯥꯡ ꯇꯧꯔꯤ ꯃꯈꯣꯏ ꯃꯌꯥꯝ ꯃꯃꯥꯡꯗ ꯂꯨꯞꯄꯗꯤ ꯏꯀꯥꯏꯔꯗꯨꯅ ꯃꯌꯥꯝ ꯆꯠꯈꯤꯕ ꯉꯥꯏꯅꯔꯤꯕꯅꯤ ꯃꯁꯤꯒꯤ ꯃꯇꯨꯡ ꯅꯨꯃꯤꯗꯥꯡꯒꯤ ꯃꯇꯝ ꯑꯣꯏꯔꯛꯂꯕꯗ ꯄꯣꯏꯔꯩ ꯈꯣꯝꯕꯅ ꯁꯅꯥ ꯇꯨꯂꯥ 8 ꯑꯗꯣ ꯃꯍꯥꯛꯀꯤ ꯃꯥꯅ ꯊꯝꯖꯕ ꯂꯥꯏꯀꯣꯜꯅꯨꯡ ꯑꯃꯗꯒꯤ ꯂꯧꯊꯣꯔꯛꯂꯤ ꯑꯗꯨꯗꯨꯒ ꯃꯣꯃꯣꯟ ꯅꯣꯛꯂꯒ ꯃꯁꯤꯒꯤ ꯁꯅꯥ ꯇꯨꯂꯥ 8 ꯑꯁꯤ ꯑꯩꯒꯤ ꯑꯣꯏꯔꯕꯅꯤꯅꯦ ꯃꯁꯤ ꯂꯩꯔꯕꯗꯤ ꯑꯩ ꯑꯣꯟꯊꯣꯛꯅ ꯆꯍꯣꯡ ꯉꯍꯣꯡꯅꯁꯨ ꯄꯥꯜꯂꯅꯤꯗ ꯑꯁꯨꯝꯅ ꯈꯟꯗꯨꯅ ꯂꯩꯔꯤꯉꯩ ꯃꯍꯥꯛꯀꯤ ꯃꯃꯥ ꯆꯪꯁꯤꯜꯂꯛꯇꯨꯅ ꯍꯥꯏ ꯀꯔꯤ ꯇꯧꯔꯤꯕ꯭ꯔꯣ ꯅꯪꯕꯣ ꯑꯁꯨꯝꯅ ꯍꯥꯏꯔꯛꯄꯗ ꯁꯂꯥꯏ ꯈꯣꯝꯕ ꯃꯤꯀꯞ ꯈꯪꯊꯣꯛ ꯊꯣꯛꯏ ꯃꯇꯝ ꯑꯗꯨꯗ ꯁꯂꯥꯏ ꯈꯣꯝꯕꯅ ꯀꯔꯤꯅꯣ ꯍꯧꯖꯤꯛꯇ ꯑꯩꯅ ꯑꯩꯒꯤ ꯂꯥꯏꯕꯨꯡꯗꯒꯤ ꯂꯧꯊꯣꯔꯛꯈꯤꯕꯗꯨ ꯃꯪ ꯑꯣꯏꯔꯦ ꯑꯗꯨꯒ ꯍꯧꯖꯤꯛꯇ ꯑꯩꯕꯨ ꯀꯧꯔꯛꯈꯤꯕꯗꯨ ꯏꯃꯥ ꯅꯠꯇꯕ꯭ꯔꯥ ꯑꯁꯨꯝꯅ ꯁꯂꯥꯏ ꯈꯣꯝꯕꯅ ꯀꯣꯏꯂꯩ ꯂꯩꯗꯨꯅ ꯌꯦꯡꯊꯣꯔꯛꯄꯗꯗꯤ ꯃꯃꯥꯁꯨ ꯂꯩꯔꯝꯗꯦ ꯁꯂꯥꯏ ꯈꯣꯝꯕ ꯀꯔꯤꯅꯣ ꯑꯃꯗꯤ ꯇꯧꯔꯦ ꯈꯪꯂꯗꯨꯅ ꯃꯍꯥꯛ
irel aduda parap parap lakli mahana aduma lakpa matamdadi makoi gi lekai aduda leipa khara khara haiba amaiba makoi mani manga punsinduna ising aduda makut chamnaraga lubanaba tawduna leiramli madu upata salai khomba parap parap kumtharaklaga o tada khoi ma makoi oja mayam changyeng tawbiri honabiyu aigi motadi madu tawdabana hena phai adubu laibak yengbiyu adumna hairappada leiriba singado khara ikairap tawnai masidagidi amaiba amana ibungo yamlaba sana singadubu arimbadi singda luptana leigadabagi saruk aikhoina oina phambada kari kaiba lebagi salai khomba afaba saduna summini khura aduna aisu haijariba sini aduk jam khraba sana singadu aina makhoi tarakidamak khudol tam khrabasu mayamna madu lokalaga sijinabada karisu kaiba leiti adubu laigidamaka tamkhraba pot adubu aikhoina mohana loksan baibasi afaba oiroitra haibagi wani atoga hojik su laijiru nungasida makhoi tare lengdana khundinnaraga leiribani do phare mayam laibag yengbiyu asomna hairaga salai khombadi tumina jaga amada phamlaga makhuna tawribado yengtuna lei masidagidi kanara taklobuno khangdi mathang mi asum tilakadagi hojikti toren torban na do mi chingna chaina ngamdra tinkrei mana porakpa mainam singna hojikti mafam mado pungan ngalari hojik amaiba makhoi mari mangana honariba do miyam khanglabada makoi su ikaiba fauri adubu makoi kharana hono madunaga mai paklabadi aikoi su haraugadoribani arembada sana singaduna isung iron nungaduda laikibado aikoi su nungaiti haiduna puning thogatnarakli masidagidi makhoi manga aduki isinglomda kumkhiba amaiba ado hojikti makhwangda sarai phi ama kisallaga makhoi mathang kisennaraga lukhrei ising munungda kuina leibngamnaba leiwa adu solaga lukhiba amaiba do pakna phagolakti mayamna kari torabano haiduna jingdirakli aduga tawriba thabak ado khwaidagi so hena yengningba angakpa kumai yama habdasu oiri salai khombadi tawja sarisi yengu haiduna mahakti aduma yengduna leiri asumna tongtak tawpa mafam amada phamlaga yengduna leiringai ikhang haudana hojikta lukhiba amaiba aduna tula sana tula tret ado puduna ka khalakli madu ubada mayam puna khuba khuduna harau ko phongdokli adubu salai khombadi ngakpada thengkhri karino aduk luna sinakhiba thabak adubu karigidamakti rai leimana thadorakliba phai khangani makoina lawriba sana tula tret asi khudakta isingi ironungasida aina sumana su phangdanaba mangkhage khangani asumna khallaga salai khombana moment wisinduna makut ado khangpai paisanki lewa ama sonduna adumna paisaluba aduta ikhang haudana hojita karakhiba nipa ado haibadi sana tula taret paikatuna karakhiba amaiba ado ikhang haudana leinung aduta sat singthinki adumna leikha aduta singsinkhiba aduta hojiki nipa aduna pairamba sana ado mafam marang khangdana mangkhrei adumna mangkhiba aduta leiriba miyam punab aduti pakhatnabada loiri adubu amaiba adudi siba phaugi si hodrei mayam punamak amaiba aduna pairakhiba sana ado makutta pairakdibra haidri jingnari adubu amaiba adudi afing afai oina isingi irunung adudagi jabung kakhalakli lemhoriba amaiba singaduna karino hobjik tawribadui haiduna hangi matam aduta salai khombana mayam punamak hobjik tawribadu laina laukhaba pot amabu namduna aikhoina lawnaba honarubadagi tarukliba thabakni maramaduna hojikti aikoi yumda khonglei thuna halwai haurasi natrabadi amuk safong laktuna thabak asida yaruriba amaiba khudimak awa phamda taragani aina hariba sei thajadaba tawbiganu soiraba laiwani asomna hairapaduta leiriba miyam punamak ato kinirakduna magi mayumda hanarakli asomna tawduna hojikti leiriba miyam punamak ato samji khaiduna chatnakhri amaiba singaduti yamna thawai nuaituna khutta pairam labas atuk yam labas hana adubu matau karamna tarok libano haiduna turen khongnung aduta phamduna domak leiri makhoina singaribasi salai khombana yam labas hana singadu phangkhidawre haiba khalngakpadagi mahana leiwa tawduna thabak adu tarok libani haibasi makhoigi singnabani adubu salai khombadi mayum lomda
ꯌꯥꯝꯅ ꯊꯋꯥꯏ ꯅꯨꯡꯉꯥꯏꯇꯅ ꯆꯠꯈꯤ ꯃꯔꯝꯗꯤ ꯌꯥꯝꯂꯕ ꯁꯅꯥꯁꯤꯡ ꯑꯗꯨꯅ ꯀꯥꯏꯊꯣꯛꯂꯒ ꯃꯍꯥꯛꯀꯤ ꯐꯖꯔꯕ ꯌꯨꯝ ꯑꯃꯗꯤ ꯃꯍꯥꯛꯀꯤ ꯑꯣꯏꯕ ꯂꯟ ꯊꯨꯝ ꯈꯔ ꯂꯦꯞꯁꯤꯟꯖꯒꯦ ꯍꯥꯏꯗꯨꯅ ꯈꯜꯂꯨꯕꯅꯤ ꯃꯗꯨ ꯄꯨꯝꯅꯃꯛ ꯃꯈꯣꯏ ꯑꯃꯥꯏꯕꯁꯤꯡ ꯑꯗꯨꯅ ꯄꯨꯝꯅꯃꯛ ꯑꯔꯦꯝꯕ ꯇꯥꯍꯟꯈ꯭ꯔꯦ ꯃꯁꯤꯒꯤ ꯈꯜꯂꯨꯕꯗ ꯃꯍꯥꯛꯇꯤ ꯈꯣꯏꯗꯧ ꯑꯗꯨ ꯄ꯭ꯔꯣꯛ ꯄ꯭ꯔꯣꯛ ꯆꯥꯛꯇꯨꯅ ꯁꯥꯎꯅꯤꯡꯂꯤꯕꯅꯤ ꯑꯁꯨꯝꯅ ꯇꯧꯗꯨꯅ ꯍꯧꯖꯤꯛꯇꯤ ꯃꯍꯥꯛꯁꯨ ꯃꯌꯨꯝꯂꯣꯝꯗ ꯍꯜꯂꯛꯇꯨꯅ ꯌꯥꯝꯅ ꯅꯨꯡꯉꯥꯏꯇꯅ ꯂꯩꯔꯤ ꯃꯁꯤꯒꯤ ꯃꯇꯨꯡ ꯃꯇꯝ ꯑꯗꯨ ꯍꯧꯈ꯭ꯔꯤ ꯍꯧꯖꯤꯛꯇꯤ ꯅꯣꯡ ꯄꯨꯡꯉꯥꯟ ꯉꯥꯜꯂꯕꯗ ꯑꯃꯥꯏꯕꯁꯤꯡ ꯑꯗꯣ ꯂꯩꯅꯨꯡꯗ ꯑꯃꯨꯛꯀꯁꯨ ꯂꯨꯞꯇꯨꯅ ꯌꯦꯡꯁꯤꯔꯥ ꯍꯥꯏꯗꯨꯅ ꯈꯟꯅꯔꯤ ꯑꯗꯨꯕꯨ ꯍꯧꯖꯤꯛꯇꯤ ꯂꯩꯅꯨꯡ ꯑꯗꯨꯗ ꯊꯣꯛꯈ꯭ꯔꯤꯕ ꯊꯕꯛ ꯑꯗꯨꯅ ꯃꯔꯝ ꯑꯣꯏꯔꯒ ꯍꯥꯏꯕꯗꯤ ꯂꯥꯏꯖ ꯏꯔꯣꯟꯅꯨꯡ ꯑꯗꯨꯗ ꯇꯧꯈꯤꯕ ꯊꯕꯛ ꯑꯗꯨꯅ ꯃꯔꯝ ꯑꯣꯏꯔꯒ ꯀꯅꯥꯁꯨ ꯏꯁꯤꯡ ꯑꯗꯨꯗ ꯂꯨꯞꯄꯨ ꯍꯥꯏꯕ ꯌꯥꯗ꯭ꯔꯦ ꯃꯇꯝ ꯑꯗꯨꯗ ꯂꯩꯔꯤꯕ ꯂꯩꯀꯥꯏ ꯑꯗꯨꯒꯤ ꯃꯤꯌꯥꯝꯁꯤꯡ ꯑꯗꯨꯅ ꯇꯨꯔꯦꯟ ꯈꯣꯡꯅꯨꯡꯗ ꯄꯔꯦꯡ ꯐꯝꯗꯨꯅ ꯂꯩꯔꯤꯕ ꯑꯃꯥꯏꯕꯁꯤꯡ ꯑꯗꯨꯒꯤ ꯃꯅꯥꯛꯇ ꯆꯪꯁꯤꯜꯂꯛꯂꯒ ꯑꯃꯥꯏꯕ ꯄꯨꯝꯅꯃꯛ ꯇꯥꯕꯤꯌꯨ ꯃꯇꯧ ꯀꯔꯝꯅ ꯁꯅꯥꯁꯤꯡ ꯑꯗꯨ ꯃꯥꯡꯂꯤꯕꯅꯣ ꯑꯗꯨꯒ ꯏꯔꯨꯅꯨꯡ ꯃꯅꯨꯡꯗ ꯂꯨꯞꯈꯤꯕ ꯑꯃꯥꯏꯕ ꯑꯣꯖꯥ ꯂꯩꯅꯨꯡꯗ ꯀꯔꯤ ꯀꯔꯤ ꯊꯦꯡꯅꯔꯛꯄꯒꯦ ꯏꯁꯤꯡꯒꯤ ꯏꯔꯣꯟꯅꯨꯡꯗ ꯂꯩꯔꯝꯂꯤꯕ ꯑꯗꯨꯕꯨ ꯀꯔꯤꯅꯣ ꯀꯝꯗꯧꯅ ꯁꯅꯥꯁꯤꯡ ꯑꯗꯨ ꯐꯪꯂꯛꯂꯤꯕꯅꯣ ꯑꯗꯨꯝꯅ ꯍꯪꯂꯛꯄ ꯑꯗꯨꯗ ꯂꯩꯅꯨꯡꯗ ꯍꯥꯏꯕꯗꯤ ꯂꯥꯏꯖ ꯏꯔꯣꯟꯅꯨꯡꯗ ꯂꯨꯞꯂꯨꯕ ꯑꯃꯥꯏꯕ ꯑꯗꯨꯅ ꯈꯨꯝꯃꯤ ꯃꯗꯨ ꯑꯩꯅ ꯇꯔꯥꯏ ꯇꯔꯥꯏ ꯐꯪꯈꯤꯕꯗꯤ ꯅꯠꯇꯦ ꯏꯔꯥꯏ ꯂꯩꯃ ꯏꯃꯥꯒ ꯍꯥꯏꯅꯔꯕ ꯃꯇꯨꯡꯗ ꯃꯗꯨ ꯄꯤꯔꯛꯈꯤꯕꯅꯤ ꯏꯔꯥꯏ ꯂꯩꯃ ꯏꯃꯥꯅ ꯍꯥꯏꯕꯗ ꯇꯧꯔꯤꯕ ꯊꯕꯛ ꯑꯁꯤ ꯅꯈꯣꯏꯒꯤ ꯂꯩꯀꯥꯏꯒꯁꯤꯗ ꯂꯩꯕ ꯊꯣꯏꯗꯣꯛ ꯍꯦꯟꯗꯣꯛꯅ ꯍꯩꯔꯕ ꯅꯍꯥ ꯑꯣꯏꯔꯤꯕ ꯑꯃꯥꯏꯕ ꯑꯃꯅ ꯁꯤꯟꯕ ꯈꯨꯖꯤꯟ ꯊꯧꯔꯥꯡꯅꯤ ꯂꯩꯀꯥꯏ ꯑꯁꯤꯗ ꯑꯁꯤꯒꯨꯝꯕ ꯂꯥꯏꯒꯤ ꯑꯣꯏꯕ ꯂꯥꯏꯆꯠ ꯂꯩꯇꯦ ꯑꯗꯨꯒ ꯃꯍꯥꯛꯅ ꯁꯅꯥ ꯇꯨꯂꯥ 7 ꯀꯠꯊꯣꯛꯂꯨ ꯍꯥꯏꯔꯤꯕꯁꯤꯁꯨ ꯑꯩꯈꯣꯏꯒꯤ ꯂꯥꯏꯒꯤ ꯑꯣꯏꯕ ꯊꯧꯔꯝꯗꯗꯤ ꯀꯔꯤꯁꯨ ꯌꯥꯎꯕ ꯅꯠꯇꯦ ꯇꯧꯒꯗꯕꯨ ꯃꯍꯥꯛꯅ ꯅꯝꯗꯨꯅ ꯁꯅꯥꯁꯤꯡ ꯑꯗꯨ ꯀꯠꯍꯜꯂꯕ ꯃꯇꯨꯡꯗ ꯃꯍꯥꯛꯀꯤ ꯎꯅꯅꯕ ꯁꯤꯜꯂꯤꯕꯅꯤ ꯅꯈꯣꯏꯅ ꯑꯩꯅ ꯄꯤꯔꯤꯕ ꯁꯅꯥ ꯑꯁꯤ ꯂꯧꯗꯨꯅ ꯆꯠꯈ꯭ꯔꯕꯁꯨ ꯀꯩꯗꯧꯅꯨꯡꯗ ꯅꯈꯣꯏꯅ ꯑꯣꯏꯕꯗꯤ ꯐꯪꯂꯔꯣꯏꯗꯕꯅꯤ ꯃꯍꯥꯛꯅ ꯅꯝꯗꯨꯅ ꯁꯣꯏꯗꯅꯃꯛꯀꯤ ꯃꯨꯟꯗꯨꯅ ꯆꯠꯈꯤꯒꯅꯤ ꯍꯥꯏꯗꯨꯅ ꯍꯥꯏꯔꯛꯏ ꯑꯗꯨꯝꯅ ꯍꯥꯏꯔꯛꯄꯗꯨ ꯇꯥꯕꯗ ꯂꯩꯔꯤꯕ ꯃꯤꯌꯥꯝꯁꯤꯡ ꯑꯗꯨꯅ ꯀꯔꯤ ꯅꯍꯥ ꯑꯣꯏꯕ ꯑꯃꯥꯏꯕ ꯍꯥꯏꯕ ꯑꯗꯨ ꯑꯣꯏꯔꯕꯗꯤ ꯁꯂꯥꯏ ꯈꯣꯝꯕ ꯁꯣꯏꯗꯅ ꯑꯣꯏꯒꯗꯧꯔꯤꯕꯅꯤ ꯑꯗꯨꯝꯅ ꯍꯥꯏꯔꯛꯄꯗ ꯃꯌꯥꯝ ꯑꯗꯨꯅꯁꯨ ꯍꯣꯏ ꯁꯂꯥꯏ ꯈꯣꯝꯕ ꯁꯣꯏꯗꯅ ꯑꯣꯏꯒꯗꯧꯔꯤꯕꯅꯤ ꯑꯗꯨꯕꯨ ꯑꯃꯕꯨ ꯑꯣꯏꯔꯦ ꯑꯩꯈꯣꯏ ꯍꯧꯖꯤꯛꯇꯤ ꯃꯥꯏꯊꯤꯔꯕꯅꯤꯅ ꯌꯨꯝꯗ ꯍꯜꯂꯁꯤ ꯂꯥꯏꯖ ꯏꯔꯣꯟꯅꯨꯡ ꯑꯗꯨꯗ ꯂꯩꯍꯧꯔꯤꯕꯗꯣ ꯏꯃꯥ 7 ꯅꯠꯇꯦꯀꯣ ꯑꯃꯥꯏꯕ ꯅꯍꯥ ꯑꯗꯨꯅ ꯑꯩꯈꯣꯏꯅ ꯇꯧꯔꯤꯕ ꯊꯕꯛꯁꯤꯡ ꯑꯁꯤ ꯃꯥꯏꯊꯤꯅꯕꯒꯤꯗꯃꯛꯇ ꯁꯤꯟꯕꯅꯤ ꯑꯗꯨꯒ ꯂꯩꯀꯥꯏ ꯑꯁꯤꯗꯒꯤ ꯌꯥꯝꯂꯕ ꯁꯅꯥ ꯂꯨꯄꯥꯁꯤꯡ ꯑꯗꯨ ꯂꯧꯅꯅꯕ ꯍꯣꯠꯅꯔꯤꯕꯅꯤ ꯃꯕꯨꯛ ꯐꯠꯈꯤꯗ꯭ꯔꯕ ꯑꯃꯥꯏꯕꯅꯤ ꯀꯩꯗꯧꯅꯨꯡꯗ ꯆꯥꯎꯈꯠꯄ ꯉꯝꯂꯣꯏ ꯑꯁꯨꯝꯅ ꯆꯩꯔꯝꯂꯒ ꯍꯧꯖꯤꯛꯇꯤ ꯂꯩꯔꯤꯕ ꯑꯃꯥꯏꯕꯁꯤꯡ ꯑꯗꯣ ꯃꯥꯒꯤ ꯃꯌꯨꯝꯂꯣꯝꯗ ꯂꯣꯏꯅꯃꯛ ꯍꯟꯅꯈ꯭ꯔꯤ ꯃꯁꯤꯒꯤ ꯃꯇꯨꯡ ꯍꯧꯖꯤꯛꯇꯤ ꯈꯨꯜ ꯑꯗꯨꯒꯤ ꯃꯤꯌꯥꯝꯅꯁꯨ ꯈꯪꯂꯤ ꯂꯩꯀꯥꯏ ꯑꯁꯤꯗꯒꯤ ꯆꯥꯊꯣꯛꯅꯕ ꯂꯧꯊꯣꯛꯅꯕ ꯍꯣꯠꯅꯕ ꯑꯃꯥꯏꯕ ꯃꯕꯨꯛ ꯐꯠꯇꯕ ꯑꯃ ꯂꯩꯔꯤ ꯍꯥꯏꯕꯁꯤ ꯃꯁꯤꯒꯤ ꯃꯇꯨꯡ ꯅꯨꯃꯤꯗꯥꯡꯒꯤ ꯃꯇꯝ ꯑꯣꯏꯁꯜꯂꯛꯂꯕꯗ ꯈꯨꯜꯒꯤ ꯃꯤꯌꯥꯝ ꯄꯨꯝꯅꯃꯛ ꯑꯗꯣ ꯂꯣꯏꯅꯃꯛ ꯇꯨꯝꯅ ꯍꯤꯞꯅꯈ꯭ꯔꯕꯅꯤ ꯃꯇꯝꯗꯨ ꯑꯍꯤꯡ ꯅꯣꯡꯌꯥꯏ ꯆꯕꯨꯛꯅꯤ ꯃꯇꯝ ꯑꯗꯨꯗ ꯁꯂꯥꯏ ꯈꯣꯝꯕꯗꯤ ꯇꯨꯝꯊꯕ ꯌꯥꯗꯗꯨꯅ ꯉꯔꯥꯡꯒꯤ ꯃꯍꯥꯛꯀꯤ ꯍꯦꯂꯣꯏ 7 ꯇꯥꯏꯅꯈꯤꯕ ꯃꯐꯝ ꯑꯗꯨꯃꯛꯇꯗ ꯂꯥꯛꯂꯤ ꯃꯐꯝ ꯑꯗꯨ ꯌꯧꯔꯕꯗ ꯉꯍꯥꯟ ꯃꯍꯥꯛꯅ ꯀꯧꯊꯣꯛꯈꯤꯕ ꯍꯦꯂꯣꯏꯁꯤꯡ ꯑꯗꯣ ꯑꯃꯨꯛ ꯀꯧꯊꯣꯛꯅꯕꯒꯤꯗꯃꯛꯇ ꯃꯍꯥꯛꯅ ꯂꯩꯋꯥ ꯃꯟꯇ꯭ꯔ ꯁꯣꯟꯗꯨꯅ ꯊꯤꯕ ꯍꯧꯔꯛꯂꯤ ꯃꯇꯝ ꯑꯗꯨꯗ ꯍꯦꯂꯣꯏ 7 ꯑꯗꯣ ꯊꯣꯔꯛꯂꯤ ꯃꯗꯨꯗ ꯍꯦꯂꯣꯏ 7 ꯑꯗꯨꯅ ꯀꯔꯤꯒꯤꯅꯣ ꯅꯍꯥꯛꯅ ꯑꯩꯈꯣꯏꯕꯨ ꯉꯁꯤ ꯑꯃꯨꯛ ꯀꯧꯔꯤꯕꯁꯦ ꯍꯧꯖꯤꯛꯇꯤ ꯅꯍꯥꯛꯅ ꯑꯩꯈꯣꯏꯒ ꯆꯥꯛꯊꯥꯛ ꯄꯤꯕꯒꯤ ꯃꯇꯝ ꯌꯧꯔꯤ ꯑꯗꯨꯝꯅ ꯍꯥꯏꯔꯛꯄꯗ ꯁꯂꯥꯏ ꯈꯣꯝꯕꯅ ꯀꯔꯤ ꯑꯩꯒ ꯅꯈꯣꯏꯒ ꯆꯥꯛꯊꯥꯛꯀꯤ ꯃꯔꯝꯗꯗꯤ ꯍꯥꯏꯅꯈꯤꯕ ꯂꯩꯇꯦ ꯑꯗꯨꯒ ꯅꯈꯣꯏꯅ ꯉꯁꯤ ꯆꯥꯛꯊꯥꯛꯀꯤ ꯃꯔꯝꯗ ꯄꯜꯂꯛꯂꯤꯕ ꯑꯁꯤ ꯀꯔꯤ ꯃꯔꯝꯒꯤꯅꯣ ꯑꯩꯗꯤ ꯅꯈꯣꯏꯗ ꯆꯥꯛꯊꯥꯛ ꯄꯤꯒꯦ ꯍꯥꯏꯗꯨꯅ ꯀꯧꯕ ꯅꯠꯇꯦ ꯊꯕꯛ ꯑꯗꯨ ꯑꯃꯨꯛ ꯍꯟꯅ ꯃꯈꯥ ꯇꯥꯅ ꯆꯠꯊꯅꯕꯒꯤꯗꯃꯛꯇ ꯍꯥꯏꯒꯦ ꯍꯥꯏꯗꯨꯅ ꯀꯧꯔꯛꯂꯤꯕꯅꯤ ꯑꯗꯨꯝꯅ ꯍꯥꯏꯔꯛꯄꯗ ꯂꯩꯔꯤꯕ ꯍꯦꯂꯣꯏ 7 ꯑꯗꯨꯅ ꯑꯃꯥꯏꯕ ꯅꯍꯥꯛꯅ ꯑꯩꯈꯣꯏ ꯑꯁꯤꯕꯨ ꯀꯔꯤꯅꯤ ꯍꯥꯏꯅ ꯈꯜꯂꯨꯔꯕꯒꯦ ꯑꯩꯈꯣꯏꯁꯦ ꯐꯔꯕꯁꯨ ꯐꯠꯇ꯭ꯔꯕꯁꯨ ꯈꯨꯌꯨꯝ ꯂꯥꯏ ꯑꯃꯅꯤ ꯑꯩꯈꯣꯏꯅ ꯁꯔꯣꯛꯂꯕꯗꯤ ꯅꯪꯒꯨꯝꯕ ꯆꯥꯝꯃ ꯂꯣꯏꯁꯤꯟꯕ ꯉꯝꯃꯤ ꯑꯩꯈꯣꯏꯅ ꯍꯥꯏꯅꯈꯤꯕꯒꯤ ꯃꯇꯨꯡꯏꯟꯅ ꯅꯪꯒꯤ ꯌꯥꯊꯪ ꯑꯗꯨ ꯏꯟꯕꯗꯨꯗ ꯅꯍꯥꯛꯅ ꯈꯜꯂꯤꯕꯅ ꯑꯩꯈꯣꯏꯁꯤ ꯅꯪꯅ ꯉꯝꯂꯦ ꯍꯥꯏꯗꯨꯅ ꯈꯜꯂꯤꯕꯔꯥ ꯅꯁꯛ ꯑꯗꯣ ꯌꯦꯡꯖꯅꯤꯡꯗ꯭ꯔꯦ ꯌꯥꯝꯅ ꯊꯨꯅ ꯑꯩꯈꯣꯏꯒꯤ ꯆꯥꯛꯊꯥꯛ ꯑꯗꯣ ꯄꯤꯔꯣ ꯑꯩꯈꯣꯏꯁꯨ ꯊꯨꯅ ꯌꯥꯡꯅ ꯍꯜꯋꯥꯏꯖꯍꯧꯔꯒꯦ ꯑꯁꯨꯝꯅ ꯍꯥꯏꯔꯛꯄꯗ ꯁꯂꯥꯏ ꯈꯣꯝꯕꯅ ꯃꯈꯣꯏꯁꯤꯡ ꯑꯁꯤ ꯁꯥꯎꯈ꯭ꯔꯕꯗꯤ ꯑꯣꯟꯊꯣꯛꯅ ꯐꯤꯕꯝ ꯆꯥꯔꯔꯣꯏ ꯍꯥꯏꯌꯨ ꯅꯈꯣꯏꯅ ꯄꯥꯝꯂꯤꯕ ꯆꯥꯛꯊꯥꯛ ꯑꯗꯨ ꯀꯔꯤꯅꯣ ꯑꯩꯅ ꯁꯣꯏꯗꯅ ꯄꯤꯔꯅꯤꯀꯣ ꯑꯗꯨꯝꯅ ꯍꯥꯏꯔꯛꯄ ꯑꯗꯨꯗ ꯍꯦꯂꯣꯏ 7 ꯑꯗꯨꯅ ꯃꯤ ꯃꯀꯣꯛ 7 ꯆꯥꯈꯤ ꯍꯥꯏꯔꯤ
wafam madu salai khombana madu di ai piba ngamloi yaroi haiduna yamna kana yeli adu heloitet aduna karigumba mi makok taret pi daba taragadi naha po ai khoina ngawhan phaiganduna ai khoi gi nipa wai thokani hairakli wafam madu tabada salai khombadi kari tawudabunu haibra khangdri masidi salai khombara mawong amatang yenge khangkari dana nakhoi asom nahiram laga mahak phamthakri aduga murum leiwa khara solaga mahaki hakki singado tuminna makutta hanjalli asuma toroma tungda mahara sai thorakpada helote aduda chongkhri matam maruta helote sing ado kudak aduda loinamok mangki wadabu mahana sai thorokle sing ado makoida di chongkhidrabani matam maruta heloi sing ado kudak te yamna sawnga tulaktuna salai khomba ki ngaksam pai be yaw makut pai be yaw makhong pai be yaw thangura purakle aduga lurba lokchap amada thadarakhi adumna thadarakpa aduta salai khomba lokchap aduta tharo maro on tharakpada laibak phabana mahak zawrba u amada thomjanbadi ki mahak panduna leikhi aduga mahak kudakta aduma gyan mangkhri mahana gyan tarakpadadi mahak ase singi lokchap amada mahak chi panduna leiramkhi aduga mahana yeng thakibadana luraba lokmung leiramli madu ubada salai khomba mihun thahun chengkhatuna mahak udu tap tap paiduna mahak mathak lomda ma maduna kakhalakli chingi chingdon adu jawrabada mahakna lai sananabagi damakta sem sakhe pha madu jorokli madugi matungda salai khombana makoi singi chakthak piriru fawbadi ai yararoi aduna hore na hindi makoi na hariba mi makok manga haibado piragi kana kana gi pisige ai gi thabak asibu manghan takhan khiba laikai asiki mathau leitaba amaiba makoi manga adu waina pikragi khangani ta solution asomna khallaga salai khomba mayum lomda hati lakli masadu sokhibagi chaina khol kharasu phangli bani matam matuda salai khombagi sumang mangolda mi khara tindro lerami salai khombana sekok lakpudu ubada mayamna salai khombadi ada lakle ne kada ja chalu ribajano masibo ahing su halakte hai adumna mayam do ngarang aduna salai khombadi yengakli salai khomba dilamliba miya madu ubada masadu ingai kari thudok tholaba jatno aina tawriba singadu khanglaba jatla haiduna mahak ipai thabairi matam arutta salai khombana changshallakpuda miyoi amana ibongo salai khomba ahing su halakte dar hai kadai tana chalubunu nangbo khunja mayam kari torbagi aigi sangkai asida dilamliba sibo aido ngarang si thabak ama khak chacharubani oja phujam thangmaibagi manakta aisi chacharubani isha singa mandabaduda ado mahakna magida ahing leklaga puja ama tausi haiduna taunari ngai thengjelaklaba adudadi magida ahing leklo haduna dumak lek thorakle hakchang si khara phare haduna yumda mo halakliba sini adumna hairapada mayamna kari phunjam thangmaiba mahakti amaiba ahiba aphawani mayamna siba naidaba amaiba hairaka khangnaribani phare ibungo manabu kari hairake farani kuilaroi dara hairakli kari farani kuilaroi haibadi karino ha haibadi anabase farani kuidina thuna faraklagani dara haijabagi wani adudi mayam lapibagi marombu kari werabano somdobani aikhoi khullasida anoba laina laichat layong ama lakadore haidana likai asida leiriba hamaiba singasina takpiri aduna mase ngapthoknabagi damakta kari tausiga haibadu ibungo ga tanagi hadun lakjaribani ahan bagi oina khullasida makoi miyoi anida naba hore makoi hojikchu hawa kankhat ngamdana leiri makoina choron paron haibada khullasida mang takpa achouba khontak lansiba lakadori madu ngapthoknabagi damakta achouba hairang lairang kattana athen pot kadana taina hodaba taragadi khulasi ki mi punamak takna tumna siragani asi thongi poron satpa haukrena takpi adu dugi ai khoi ibungo gi manakta tana jagi hadon lakchari bani mayam ai na ngasi tawgi khalib thab asi onthokna mata chakreda phai khangani dra lachat asi gi khudong chaba lawrak ai ni sudra thab asi pangthok lagani
ꯑꯗꯨꯒ ꯑꯩꯅ ꯇꯧꯈꯤꯕ ꯊꯕꯛ ꯑꯗꯨ ꯃꯈꯣꯏꯅꯗꯤ ꯈꯪꯉꯔꯣꯏ ꯁꯂꯥꯏ ꯈꯣꯝꯕꯅ ꯑꯗꯨꯝꯅ ꯃꯇꯟꯇ ꯃꯨꯔꯨꯝ ꯁꯣꯟꯗꯨꯅ ꯅꯣꯛꯂꯤꯕꯗꯨꯗ ꯑꯍꯜ ꯑꯃꯅ ꯑꯩ ꯏꯕꯨꯡꯉꯣ ꯈꯨꯔꯥ ꯀꯔꯤꯅꯣꯅꯦ ꯅꯪ ꯅꯇꯣꯝꯇ ꯅꯣꯛꯂꯤꯕꯗꯨꯕꯣ ꯅꯠꯇꯦ ꯅꯪꯕꯨ ꯍꯤꯔꯝ ꯑꯁꯤꯒꯤ ꯃꯇꯥꯡꯗ ꯈꯪꯕ꯭ꯔꯣ ꯈꯨꯔꯥ ꯑꯩ ꯈꯪꯖꯩ ꯇꯧꯔꯤꯕ ꯊꯕꯛ ꯑꯁꯤ ꯑꯇꯩ ꯑꯃꯠꯇꯅ ꯇꯧꯕ ꯅꯠꯇꯦ ꯈꯨꯔꯛꯀꯤ ꯏꯅ ꯂꯥꯏ ꯁꯥꯕ ꯍꯥꯏꯕꯗꯨꯅꯤ ꯂꯩꯀꯥꯏ ꯈꯨꯜ ꯑꯁꯤꯗ ꯑꯃꯥꯏꯕ ꯑꯃ ꯂꯩꯔꯦ ꯍꯥꯏꯔꯤꯕ ꯑꯃꯥꯏꯕ ꯑꯁꯤꯅ ꯊꯕꯛ ꯑꯁꯤ ꯇꯧꯍꯜꯂꯤꯕꯅꯤ ꯆꯨꯝꯃꯤ ꯏꯕꯨꯡꯉꯣ ꯃꯗꯨ ꯏꯔꯥꯏ ꯂꯩꯃ ꯏꯃꯥꯅꯁꯨ ꯍꯥꯏꯔꯛꯈꯤꯕ ꯂꯩꯈ꯭ꯔꯕꯅꯤ ꯑꯗꯨꯅ ꯃꯗꯨ ꯇꯦꯡꯀꯣꯛꯅꯕ ꯂꯥꯏꯀꯣꯛꯅꯕ ꯀꯔꯤ ꯇꯧꯁꯤꯒꯦ ꯍꯥꯏꯕꯗꯨ ꯑꯩꯈꯣꯏꯅ ꯈꯟꯅꯁꯤ ꯑꯗꯨꯒ ꯃꯔꯨꯑꯣꯏꯅ ꯑꯃꯥꯏꯕ ꯑꯗꯨꯁꯨ ꯊꯤꯗꯣꯛꯂꯒ ꯑꯩꯈꯣꯏꯅ ꯃꯍꯥꯛꯄꯨ ꯀꯔꯤꯅꯣ ꯈꯔ ꯇꯧꯕ ꯌꯥꯕ ꯇꯧꯍꯧꯁꯤ ꯅꯠꯇ꯭ꯔꯕꯗꯤ ꯃꯍꯥꯛꯀꯤ ꯂꯧꯅꯝ ꯂꯥꯡꯗ ꯑꯩꯈꯣꯏ ꯄꯨꯝꯅꯃꯛ ꯊꯨꯕ ꯇꯥꯔꯤ ꯑꯗꯨꯝꯅ ꯍꯥꯏꯔꯛꯄꯗꯨꯗ ꯁꯂꯥꯏ ꯈꯣꯝꯕꯅ ꯑꯃꯥꯏꯕꯁꯦ ꯑꯃꯠꯇ ꯅꯠꯇꯦ ꯃꯈꯣꯏ ꯃꯉꯥꯅꯤ ꯃꯈꯣꯏ ꯃꯉꯥꯅ ꯄꯨꯟꯁꯤꯜꯂꯒ ꯊꯕꯛ ꯑꯁꯤ ꯇꯧꯔꯤꯕꯅꯤ ꯑꯗꯨꯅ ꯊꯕꯛ ꯑꯁꯤ ꯑꯔꯥꯏꯕ ꯑꯣꯏꯔꯣꯏꯗꯧꯔꯤ ꯑꯗꯨꯕꯨ ꯃꯈꯣꯏ ꯃꯉꯥꯗꯣ ꯀꯗꯥꯏꯗꯒꯤꯅꯣ ꯀꯝꯗꯧꯕꯅꯣ ꯍꯥꯏꯕꯗꯣ ꯑꯩ ꯑꯃꯨꯛꯇ ꯌꯦꯡꯖꯒꯦ ꯑꯗꯨꯝꯅ ꯍꯥꯏꯔꯛꯄꯗ ꯃꯌꯥꯝꯅꯁꯨ ꯍꯣꯏ ꯏꯕꯨꯡꯉꯣ ꯌꯦꯡꯉꯨ ꯍꯥꯏꯗꯨꯅ ꯃꯌꯥꯝꯅ ꯄꯨꯛꯅꯤꯡ ꯊꯧꯒꯠꯄꯤꯔꯛꯂꯤ ꯁꯂꯥꯏ ꯈꯣꯝꯕꯁꯨ ꯍꯣꯏ ꯍꯥꯏꯗꯨꯅ ꯇꯧꯁꯟꯅꯕ ꯄꯨꯖꯥ ꯑꯃꯒꯤꯗꯃꯛ ꯁꯦꯝ ꯁꯥꯔꯛꯂꯤ ꯑꯁꯨꯝꯅ ꯆꯪꯒꯗꯕ ꯄꯣꯠꯂꯝ ꯆꯩꯔꯝ ꯑꯃꯗꯤ ꯌꯦꯔꯨꯝ ꯑꯃꯗꯤ ꯑꯇꯩ ꯄꯣꯠꯂꯝ ꯀꯌꯥ ꯑꯃ ꯃꯍꯥꯛꯅ ꯁꯨꯃꯥꯡ ꯑꯗꯨꯗ ꯊꯦꯡꯗꯨꯅ ꯊꯝꯂꯤ ꯁꯨꯃꯥꯡ ꯑꯗꯨꯒꯤ ꯑꯀꯣꯏꯕ ꯃꯇꯦꯛ ꯈꯔ ꯌꯥꯡꯀꯣꯛꯃꯨꯛ ꯄꯥꯛꯅ ꯃꯍꯥꯛꯅ ꯁꯣꯔꯤ ꯑꯗꯨꯅ ꯈꯨꯕꯤ ꯃꯃꯥꯏꯃꯨꯛ ꯄꯥꯛꯅ ꯀꯣꯝ ꯑꯃ ꯇꯧꯔꯤ ꯍꯥꯏꯔꯤꯕ ꯀꯣꯝ ꯃꯆꯥ ꯑꯁꯤ ꯃꯍꯥꯛꯀꯤ ꯈꯨꯗꯣꯝꯕꯤꯗꯨꯃꯨꯛ ꯂꯨꯍꯜꯂꯤ ꯑꯁꯨꯝꯅ ꯇꯧꯔꯕ ꯃꯇꯨꯡꯗ ꯀꯣꯝ ꯑꯗꯨꯒꯤ ꯑꯀꯣꯏꯕꯗꯣ ꯁꯤꯟꯗꯨꯔ ꯑꯃꯗꯤ ꯏꯁꯤꯡꯒ ꯌꯥꯟꯅꯔꯒ ꯍꯩꯔꯤ ꯑꯁꯨꯝꯅ ꯄꯤꯛ ꯊꯜꯍꯜꯂꯕ ꯃꯇꯨꯡꯗ ꯃꯍꯥꯛꯅ ꯍꯧꯖꯤꯛ ꯌꯥꯡꯀꯣꯛꯃꯨꯛ ꯄꯥꯛꯅ ꯂꯩꯔꯤꯕ ꯃꯄꯥꯛ ꯑꯗꯨꯗ ꯂꯩꯋꯥ ꯃꯟꯇ꯭ꯔ ꯀꯌꯥ ꯁꯣꯟꯗꯨꯅ ꯄꯣꯠꯂꯝ ꯆꯩꯔꯝ ꯌꯦꯔꯨꯝ ꯑꯃꯗꯤ ꯑꯇꯩ ꯄꯣꯠꯂꯝ ꯀꯌꯥ ꯑꯃ ꯀꯠꯇꯨꯅ ꯊꯝꯂꯤ ꯑꯗꯨꯒ ꯂꯥꯏ ꯐꯗꯤꯕꯤ ꯃꯉꯥ ꯑꯃꯁꯨ ꯂꯩꯔꯤ ꯑꯁꯨꯝꯅ ꯁꯂꯥꯏ ꯈꯣꯝꯕꯅ ꯇꯧꯔꯤꯕꯗꯨ ꯂꯩꯔꯤꯕꯁꯤꯡ ꯑꯗꯨꯅ ꯀꯔꯤꯅꯣ ꯃꯍꯥꯛꯅ ꯇꯧꯔꯤꯕꯁꯤꯕꯨ ꯍꯥꯏꯗꯨꯅ ꯇꯨꯃꯤꯟ ꯌꯦꯡꯗꯨꯅ ꯂꯩꯅꯔꯤ ꯁꯂꯥꯏ ꯈꯣꯝꯕꯅ ꯄꯨꯝꯅꯃꯛ ꯁꯦꯝ ꯁꯥꯕ ꯂꯣꯏꯔꯛꯂꯕꯗ ꯁꯂꯥꯏ ꯈꯣꯝꯕꯅ ꯍꯥꯏꯔꯤ ꯃꯈꯣꯏ ꯃꯉꯥ ꯑꯁꯦ ꯀꯗꯥꯏꯗꯒꯤꯅꯣ ꯀꯔꯤ ꯃꯃꯤꯡ ꯀꯧꯏ ꯀꯔꯝꯅ ꯈꯨꯜ ꯑꯁꯤꯗ ꯀꯔꯤ ꯇꯧꯈ꯭ꯔꯦ ꯑꯗꯨꯒ ꯀꯔꯤꯒꯤꯗꯃꯛꯇ ꯃꯈꯣꯏꯅ ꯃꯁꯤ ꯇꯧꯔꯤꯕꯅꯣ ꯍꯥꯏꯕꯗꯨ ꯑꯩ ꯑꯃꯨꯛꯇ ꯌꯦꯡꯖꯒꯦ ꯑꯩꯅ ꯍꯣꯔꯦꯟ ꯂꯥꯏ ꯈꯣꯏꯔꯝꯕ ꯂꯣꯏꯔꯛꯂꯒ ꯈꯨꯠ ꯑꯁꯤꯅ ꯄꯥꯛ ꯍꯥꯏꯗꯨꯅ ꯈꯨꯕꯥꯛ 3 ꯈꯨꯔꯨꯞꯇ꯭ꯔꯤꯕ ꯐꯥꯎꯕꯗꯤ ꯃꯌꯥꯝ ꯋꯥ ꯉꯥꯡꯕꯤꯔꯛꯀꯅꯨ ꯑꯁꯨꯝꯅ ꯍꯥꯏꯔꯝꯂꯒ ꯁꯂꯥꯏ ꯈꯣꯝꯕ ꯃꯃꯤꯠ ꯎꯏꯁꯤꯟꯗꯨꯅ ꯃꯨꯔꯨꯝ ꯂꯩꯋꯥ ꯈꯔ ꯁꯣꯟꯈ꯭ꯔꯦ ꯃꯍꯥꯛꯅ ꯇꯧꯔꯤꯕꯁꯤ ꯑꯇꯩꯒꯤ ꯅꯠꯇꯦ ꯃꯈꯣꯏꯒꯤ ꯂꯩꯀꯥꯏ ꯑꯗꯨꯗ ꯂꯩꯔꯤꯕ ꯑꯃꯥꯏꯕ ꯃꯉꯥ ꯑꯗꯣ ꯂꯩꯔꯤꯕ ꯂꯝꯂꯩꯃ 3 ꯑꯗꯨꯗ ꯀꯠꯊꯣꯛꯂꯤꯕꯅꯤ ꯑꯗꯨꯕꯨ ꯂꯩꯀꯥꯏꯒꯤ ꯃꯤꯌꯥꯝꯁꯤꯡ ꯑꯗꯨꯅꯗꯤ ꯈꯪꯗꯕꯅꯤꯅ ꯍꯧꯖꯤꯛ ꯀꯅꯥꯅꯣ ꯍꯥꯏꯕꯗꯣ ꯈꯪꯗꯣꯛꯅꯕꯒꯤꯗꯃꯛꯇ ꯇꯧꯔꯤꯕꯅꯤ ꯍꯥꯏꯗꯨꯅ ꯈꯜꯂꯤꯕꯅꯤ ꯃꯁꯤꯒꯤ ꯃꯇꯨꯡ ꯁꯂꯥꯏ ꯈꯣꯝꯕꯅ ꯂꯥꯏ ꯇꯥꯏꯅꯕ ꯄꯨꯡꯂꯣꯏ ꯂꯣꯏꯁꯤꯜꯂꯛꯂꯕꯗ ꯈꯨꯕꯥꯛ ꯄꯣꯛ 3 ꯈꯨꯈꯤ ꯑꯗꯨꯒ ꯃꯍꯥꯛꯅ ꯃꯃꯤꯠ ꯇꯞꯅ ꯄꯥꯡꯊꯣꯔꯛꯂꯒ ꯂꯥꯏ ꯈꯣꯏꯔꯝꯕꯗꯨ ꯂꯣꯏꯁꯤꯟꯅꯕꯒꯤꯗꯃꯛꯇ ꯁꯦꯝ ꯁꯥꯔꯤ ꯃꯇꯝ ꯑꯗꯨꯗ ꯑꯍꯜ ꯑꯗꯨꯅ ꯋꯥ ꯉꯥꯡꯕ ꯌꯥꯔꯗ꯭ꯔꯥ ꯏꯕꯨꯡꯉꯣ ꯌꯥꯔꯅꯤ ꯈꯨꯔꯥ ꯀꯔꯤ ꯍꯪꯕꯤꯅꯤꯡꯕ ꯂꯩꯕꯒꯦ ꯏꯕꯨꯡꯉꯣ ꯀꯅꯥ ꯑꯣꯏꯔꯝꯂꯕ ꯃꯃꯤꯡꯅ ꯀꯔꯤ ꯀꯧꯕ ꯀꯗꯥꯏꯋꯥꯏꯗꯒꯤꯅꯣ ꯈꯨꯔꯥ ꯃꯗꯨ ꯑꯩꯅ ꯍꯥꯏꯅꯔꯨꯕꯒꯤ ꯃꯊꯧ ꯇꯥꯗ꯭ꯔꯦ ꯍꯥꯏꯕꯗꯤ ꯃꯈꯣꯏꯗꯤ ꯍꯥꯟꯅ ꯁꯤꯗꯨꯅ ꯂꯩꯔꯝꯂꯦ ꯀꯔꯤꯅꯣꯅꯦ ꯍꯥꯏꯔꯤꯁꯤꯕꯨ ꯏꯕꯨꯡꯉꯣ ꯃꯈꯣꯏꯅ ꯍꯥꯟꯅ ꯁꯤꯔꯒ ꯃꯇꯧ ꯀꯔꯝꯅ ꯉꯔꯥꯡ ꯅꯍꯥꯟꯗꯁꯨ ꯂꯥꯏꯒꯤ ꯑꯣꯏꯕ ꯊꯕꯛ ꯀꯌా ꯑꯃ ꯊꯣꯛꯂꯤꯕꯁꯤꯕꯨ ꯃꯁꯤꯅ ꯃꯇꯧ ꯀꯔꯝꯅ ꯈꯨꯔꯥ ꯃꯗꯨꯒꯤꯗꯃꯛ ꯀꯩꯁꯨ ꯈꯟꯕꯤꯔꯨꯒꯅꯨ ꯃꯈꯣꯏ ꯃꯉꯥ ꯑꯗꯨ ꯍꯥꯟꯅ ꯁꯤꯈ꯭ꯔꯦ ꯍꯥꯏꯕꯗꯤ ꯍꯧꯖꯤꯛꯁꯨ ꯍꯤꯡꯂꯤ ꯇꯧꯕꯇꯕꯨ ꯃꯈꯣꯏ ꯉꯁꯤꯒꯤ ꯑꯍꯤꯡ ꯑꯁꯤꯗ ꯁꯣꯏꯗꯅ ꯁꯤꯔꯒꯅꯤ ꯃꯈꯣꯏꯁꯤ ꯂꯝꯂꯥꯏꯅ ꯂꯧꯈꯤꯕ ꯀꯨꯏꯔꯦ ꯑꯗꯨꯅ ꯃꯈꯣꯏꯒꯤ ꯊꯋꯥꯏ ꯃꯤꯔꯦꯜ ꯃꯉꯥ ꯑꯗꯨ ꯉꯁꯤ ꯄꯨꯂꯞ ꯁꯠꯈ꯭ꯔꯒꯅꯤ ꯍꯥꯏꯖꯕꯅꯤ ꯑꯗꯨꯅ ꯃꯈꯣꯏ ꯑꯁꯤ ꯑꯩꯈꯣꯏꯅ ꯃꯁꯛ ꯃꯃꯤꯡ ꯈꯪꯗꯣꯛꯂꯨꯕꯒꯤ ꯃꯊꯧ ꯇꯥꯗ꯭ꯔꯦ ꯍꯣꯔꯦꯟ ꯑꯍꯤꯡ ꯁꯣꯏꯗꯅ ꯃꯈꯣꯏ ꯑꯁꯦ ꯊꯋꯥꯏ ꯃꯥꯡꯂꯒꯗꯕꯅꯤ ꯑꯗꯨꯅ ꯍꯌꯦꯡ ꯑꯌꯨꯛ ꯈꯪꯅꯔꯒꯅꯤ ꯑꯁꯨꯝꯅ ꯍꯥꯏꯔꯛꯄꯗ ꯃꯌꯥꯝ ꯑꯗꯣ ꯀꯅꯥꯕꯨ ꯑꯣꯏꯔꯤꯒꯕ ꯍꯥꯏꯗꯨꯅ ꯃꯌꯨꯝꯗ ꯍꯟꯅꯈꯤ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ